ꯃꯤꯌꯥꯝ ꯑꯃꯗꯤ ꯀꯔꯕꯥꯔꯋꯥꯂꯥꯁꯤꯡꯗꯒꯤ ꯁꯦꯜ ꯈꯥꯏꯕꯗ ꯆꯦꯟꯅꯕ ꯀꯦꯁꯤꯄꯤ ꯅꯣꯡꯗ꯭ꯔꯟ ꯈꯣꯝꯕ ꯒ꯭ꯔꯨꯞꯀꯤ ꯃꯤꯑꯣꯏ 3 ꯐꯥꯒꯠꯈ꯭ꯔꯦ꯫ ꯉꯁꯤ ꯑꯌꯨꯛ ꯂꯥꯡꯒꯣꯜ ꯒꯦꯝ ꯚꯤꯂꯦꯖ ꯖꯣꯟ 3ꯒꯤ ꯑꯦꯔꯤꯌꯥꯗ ꯖꯦꯅꯦꯔꯦꯜ ꯄꯕ꯭ꯂꯤꯛ ꯑꯃꯗꯤ ꯗꯨꯀꯥꯟꯅꯆꯤꯡꯕ ꯀꯌꯥꯗ ꯁꯦꯟꯈꯥꯏ ꯊꯨꯝꯈꯥꯏꯒꯤ ꯊꯕꯛ ꯆꯠꯊꯕꯗ ꯆꯦꯟꯅꯕ ꯂꯣꯅ ꯊꯤꯡꯈ꯭ꯔꯕ ꯀꯦꯁꯤꯄꯤ ꯅꯣꯡꯗ꯭ꯔꯟ ꯈꯣꯝꯕ ꯒ꯭ꯔꯨꯞꯀꯤ ꯃꯤꯑꯣꯏ 3 ꯒꯥꯔꯤ ꯑꯃꯗꯤ ꯈꯨꯠꯂꯥꯏꯒ ꯀꯣꯟꯅꯅ ꯀꯝꯕꯥꯏꯟ ꯐꯣꯔꯁꯅ ꯐꯥꯒꯠꯄ ꯉꯝꯈ꯭ꯔꯦ꯫ ꯐꯥꯒꯠꯂꯕ ꯃꯤꯑꯣꯏꯁꯤꯡ ꯉꯁꯤ ꯅꯨꯡꯊꯤꯜ ꯏꯝꯐꯥꯜ ꯋꯦꯁ ꯄꯨꯂꯤꯁꯀꯤ ꯀꯟꯐꯔꯦꯟꯁ ꯍꯣꯜꯗ ꯄꯥꯎꯃꯤꯁꯤꯡꯒꯤ ꯃꯃꯥꯡꯗ ꯄꯨꯊꯣꯛꯈ꯭ꯔꯦ꯫ ꯉꯁꯤ ꯃꯤꯌꯥꯝꯗꯒꯤ ꯁꯦꯟꯈꯥꯏ ꯊꯨꯝꯈꯥꯏ ꯑꯃꯗꯤ ꯗꯨꯀꯥꯟ ꯐꯝꯕꯁꯤꯡꯗꯒꯤ ꯁꯦꯟ ꯈꯥꯏꯕꯗ ꯆꯦꯟꯅꯕ ꯀꯦꯁꯤꯄꯤ ꯅꯣꯡꯗ꯭ꯔꯟ ꯈꯣꯝꯕ ꯒ꯭ꯔꯨꯞꯀꯤ ꯃꯤꯑꯣꯏꯁꯤꯡ ꯑꯗꯨꯗꯤ ꯂꯧꯁꯥꯝꯕꯝ ꯑꯦꯂꯤꯟ ꯆꯍꯤ 23, ꯑꯄꯣꯛꯄ ꯂꯩꯈꯤꯗ꯭ꯔꯕ ꯕꯦꯔꯣꯟ ꯁꯤꯡꯖꯃꯩ ꯑꯣꯏꯅꯥꯝ ꯊꯤꯡꯉꯦꯜ, ꯀꯣꯟꯁꯝ ꯔꯣꯍꯤꯠ ꯆꯍꯤ 12, ꯑꯄꯣꯛꯄ ꯒꯣꯅꯦꯟꯗ꯭ꯔꯣ ꯄꯥꯠꯁꯣꯏ ꯄꯥꯔꯠ 1, ꯁꯟꯖꯨ ꯋꯥꯍꯦꯡꯕꯝ ꯆꯍꯤ 10, ꯑꯦꯂꯥꯏꯁ ꯂꯦꯝꯕ ꯑꯄꯣꯛꯄ ꯂꯩꯈꯤꯗ꯭ꯔꯕ ꯁꯟꯖꯣꯏ, ꯄꯦꯂꯦꯁ ꯀꯝꯄꯥꯎꯟ ꯃꯍꯥꯕꯂꯤ ꯃꯃꯥꯡ, ꯐꯟꯖꯧꯕꯨꯡ ꯃꯥꯂꯦꯝꯉꯥꯟꯕ ꯑꯄꯣꯛꯄ ꯂꯩꯈꯤꯗ꯭ꯔꯕ ꯖꯤꯇꯦꯟ, ꯊꯣꯡꯖꯨ ꯄꯥꯔꯠ 2 ꯋꯥꯡꯈꯩ ꯇꯣꯛꯄꯝ ꯂꯩꯀꯥꯏ, ꯋꯥꯏꯈꯣꯝ ꯍꯦꯔꯣ ꯃꯩꯇꯩ ꯆꯍꯤ 12 ꯑꯄꯣꯛꯄ ꯏꯕꯣꯌꯥꯏꯃ, ꯇꯈꯦꯜ ꯃꯃꯥꯡ ꯂꯩꯀꯥꯏ ꯏꯝꯐꯥꯜ ꯏꯁ, ꯌꯥꯡꯂꯦꯝ ꯕꯤꯀꯥꯁ ꯃꯩꯇꯩ ꯆꯍꯤ 18, ꯑꯦꯂꯥꯏꯁ ꯑꯃꯨꯖꯥꯎ ꯑꯄꯣꯛꯄ ꯂꯩꯈꯤꯗ꯭ꯔꯕ ꯍꯦꯃꯟꯇ, ꯁꯤꯡꯖꯃꯩ ꯌꯥꯡꯂꯦꯝ ꯂꯩꯀꯥꯏ ꯑꯃꯗꯤ ꯍꯦꯟꯊꯣꯏꯕꯤ ꯃꯣꯏꯔꯥꯡꯊꯦꯝ ꯆꯍꯤ 24, ꯑꯦꯂꯥꯏꯁꯟ ꯑꯄꯣꯛꯄ ꯃꯣꯏꯔꯥꯡꯊꯦꯝ ꯀꯨꯃꯥꯔ, ꯎꯔꯤꯄꯣꯛ ꯒꯣꯄꯥꯜꯖꯤ ꯂꯩꯔꯛꯅꯤ ꯍꯥꯏꯔꯤ꯫ ꯃꯈꯣꯏꯗꯒꯤ ꯇꯣꯉꯥꯟ ꯇꯣꯉꯥꯟꯕ ꯊꯕꯛ ꯊꯧꯔꯝ ꯀꯌꯥꯗ ꯁꯤꯖꯤꯟꯅꯕ ꯑꯉꯧꯕ ꯃꯆꯨꯒꯤ ꯇꯣꯌꯥꯇꯣ ꯐꯣꯔꯆꯨꯅꯔ ꯔꯦꯖꯤꯁꯇ꯭ꯔꯦꯁꯟ ꯅꯝꯕꯔ MN06LA 7346 ꯑꯃ ꯐꯥꯒꯠꯈꯤ꯫ ꯂꯣꯏꯅꯅ ꯍꯥꯏꯔꯤꯕ ꯒꯥꯔꯤ ꯑꯁꯤꯒꯤ ꯃꯅꯨꯡꯗ ꯆꯦꯛ ꯇꯧꯕ ꯃꯇꯝꯗ ꯒꯥꯔꯤ 5ꯒꯤ ꯅꯝꯕꯔ ꯄ꯭ꯂꯦꯠꯁꯤꯡ ꯌꯥꯎꯔꯝꯕ ꯊꯦꯡꯅꯈꯤ꯫ ꯂꯣꯏꯅꯅ ꯑꯉꯧꯕ ꯃꯆꯨꯒꯤ ꯍ꯭ꯌꯨꯟꯗꯥꯏ ꯀꯥꯔ ꯔꯦꯖꯤꯁꯇ꯭ꯔꯦꯁꯟ ꯅꯝꯕꯔ MN01AG8516 ꯔꯣꯌꯦꯜ ꯏꯟꯐꯤꯜ ꯑꯃꯁꯨ ꯐꯥꯒꯠꯄ ꯉꯝꯈꯤ꯫ ꯂꯣꯏꯅꯅ ꯃꯈꯣꯏꯅ ꯁꯤꯖꯤꯟꯅꯕ 7.65mm ꯒꯤ ꯃꯔꯨꯒ ꯀꯣꯟꯅꯕ ꯃꯦꯒꯖꯤꯟ ꯑꯃ ꯑꯃꯗꯤ ꯄꯤꯁꯇꯣꯟ ꯑꯃ, ꯕ꯭ꯔꯥꯖꯤꯜꯅ ꯄꯨꯊꯣꯛꯄ ꯐꯣꯔꯒꯥꯁ ꯇꯥꯎꯔꯁꯀꯤ ꯄꯤꯁꯇꯣꯟ ꯑꯃ, ꯃꯣꯕꯥꯏꯜ ꯐꯣꯟ ꯑꯃꯗꯤ ꯀꯦꯃꯣꯐ꯭ꯂꯥꯛꯁꯀꯤ ꯌꯨꯅꯤꯐꯣꯔꯝ ꯈꯔꯁꯨ ꯐꯥꯒꯠꯄ ꯉꯝꯈꯤ ꯍꯥꯏꯔꯤ꯫